Love you. Love you too. ꯅꯪ ꯂꯚ ꯌꯨ ꯍꯥꯏꯗꯨꯗꯤ ꯑꯩ ꯍꯥꯏꯅꯣ꯫ ꯌꯥꯔꯕꯅꯦ꯫ ꯑꯣꯀꯦ꯫ ꯀꯩꯅꯣꯝꯃ ꯍꯪꯒꯦꯕ꯫ ꯁꯨꯝ ꯄꯥꯏꯟꯋꯨꯗ ꯒꯥꯔꯗꯦꯟ ꯍꯥꯏꯔꯦꯀꯣ, ꯒꯥꯔꯗꯦꯟ꯫ ꯋꯥꯁ ꯂꯣꯏ ꯁꯣꯏꯔꯦ꯫ ꯑꯗꯣ ꯀꯩꯀꯩ ꯂꯝꯗꯩꯅꯣ ꯆꯟ ꯍꯣꯏꯁꯦ? ꯑꯩꯅ ꯍꯪꯗꯣꯏ ꯃꯥꯜꯂꯦ꯫ ꯑꯩꯅ ꯋꯥꯡꯖꯤꯡꯗꯒꯤ꯫ ꯑꯦ, ꯀꯩꯅꯣ ꯃꯥꯏꯀ꯭ꯔꯣꯐꯣꯟꯁꯦ ꯄꯥꯏ ꯂꯩ꯫ ꯀꯩꯕ? ꯋꯥꯡꯖꯤꯡꯗꯒꯤ꯫ ꯋꯥꯡꯖꯤꯡꯗꯒꯤ꯫ ꯑꯗꯨꯒ ꯅꯪꯗꯤ? ꯑꯊꯣꯛꯄꯝꯗꯒꯤ꯫ ꯑꯊꯣꯛꯄꯝꯗꯒꯤ꯫ ꯑꯊꯣꯛꯄꯝ꯫ ꯑꯊꯣꯛꯄꯝ꯫ ꯑꯊꯣꯛꯄꯝ ꯉꯥꯛꯇꯅꯤꯀꯣ? ꯑꯗꯣ ꯃꯤꯡꯗꯤ, ꯃꯤꯡꯁꯨ ꯍꯥꯏꯔꯣꯗꯅ, ꯃꯤꯡ ꯍꯥꯏꯗꯦ꯫ ꯕꯥꯅꯨ꯫ ꯕꯥꯅꯨ, ꯅꯪꯒꯤꯗꯤ? ꯄꯨꯁꯄꯥ꯫ ꯄꯨꯁꯄꯥ꯫ ꯑꯗꯨꯒ? ꯔꯤꯌꯥ꯫ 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 ꯑꯣꯀꯦ꯫ ꯍꯧꯖꯤꯛꯁꯦ ꯑꯗꯨꯝ ꯃꯅꯤꯄꯨꯔ ꯐꯤꯂꯝꯗꯤ ꯃꯌꯥꯝ ꯂꯩꯈ꯭ꯔꯦ, ꯑꯗꯒꯤ ꯑꯇꯣꯞ ꯑꯇꯣꯞꯄ ꯃꯌꯥꯝ ꯂꯩꯈ꯭ꯔꯦ꯫ ꯑꯗꯣ ꯁꯨꯝ ꯑꯩꯈꯣꯏꯅ ꯁꯨꯝ ꯈꯪꯕ ꯌꯥꯕꯗ ꯀꯣꯔꯤꯌꯟꯒꯤ ꯐꯤꯂꯝꯁꯨ ꯅꯪ ꯌꯦꯡꯉꯝꯒꯅꯤ꯫ ꯍꯥꯏꯗꯤ ꯃꯌꯥꯝ ꯂꯩꯗꯅ, ꯗ꯭ꯔꯃꯥ ꯅꯨꯡ ꯃꯌꯥꯝ ꯂꯩꯗꯅ꯫ ꯕꯦꯟ ꯑꯃꯈꯛ ꯍꯥꯏꯌꯨꯅꯦ, ꯀꯣꯔꯤꯌꯟꯒꯤ ꯅꯣꯏꯅ ꯈ꯭ꯋꯥꯏ ꯄꯥꯝꯖꯕ ꯕꯦꯟ ꯑꯃꯈꯛ꯫ ꯕ꯭ꯂꯦꯛꯄꯤꯡ꯫ ꯕ꯭ꯂꯦꯛꯄꯤꯡ꯫ ꯅꯪꯒꯤꯗꯤ? ꯑꯦꯛꯖꯣ꯫ ꯑꯦꯛꯖꯣ꯫ ꯅꯪꯒꯤꯗꯤ? ꯆꯞ ꯃꯥꯟꯅꯩ, ꯕ꯭ꯂꯦꯛꯄꯤꯡ꯫ ꯕ꯭ꯂꯦꯛꯄꯤꯡ꯫ ꯅꯪꯒ ꯃꯥꯟꯅꯩꯀꯣ? ꯃꯥꯅꯤ, ꯃꯥꯅꯤ꯫ ꯑꯗꯣ ꯌꯥꯝ ꯂꯥꯏꯕ ꯀꯩꯅꯣ, ꯔꯦꯟꯗꯝꯂꯤ ꯀꯣꯏꯁꯟ ꯑꯃꯈꯛ ꯍꯪꯒꯦꯕꯀꯣ꯫ ꯀꯣꯔꯤꯌꯟ ꯃꯔꯣꯟꯗ ꯑꯩꯅ ꯍꯥꯏꯔꯛꯇꯣꯏꯅꯦꯕꯀꯣ꯫ ꯑꯗꯨ ꯅꯪ ꯇ꯭ꯔꯥꯟꯁꯂꯦꯠ ꯇꯧꯔꯛꯑꯣꯕ꯫ ꯀꯔꯤ ꯍꯥꯏꯔꯤꯅꯣꯗꯣ꯫ ꯑꯩꯗꯤ ꯀꯣꯔꯤꯌꯟ ꯈꯪꯕ ꯀꯧꯒꯦ꯫ ꯀꯣꯔꯤꯌꯟ ꯈꯪꯕ ꯃꯥꯜꯂꯦ꯫ ꯑꯃ ꯆꯦꯟꯒꯅꯤ꯫ ꯍꯥ? ꯀꯩꯁꯨ ꯀꯥꯏꯗꯦ ꯑꯗꯨꯝ꯫ ꯀꯣꯔꯤꯌꯟ ꯃꯔꯣꯟ ꯍꯪꯒꯦꯔ ꯂꯥꯛꯑꯣ꯫ ꯁꯤ ꯅꯠꯇꯕ ꯍꯪꯕꯤꯔꯣ ꯍꯥꯏꯕꯗꯤ꯫ ꯀꯣꯔꯤꯌꯟ ꯃꯔꯣꯟꯗ ꯍꯪꯗꯣꯏꯅꯦ, ꯅꯣꯏꯅ ꯇ꯭ꯔꯥꯟꯁꯂꯦꯠ ꯇꯧꯔꯛꯇꯣꯏꯅꯦꯕ꯫ ꯑꯗꯨꯒ ꯅꯣꯏꯅ ꯍꯥꯏꯔꯛꯇꯣꯏꯅꯦ꯫ ꯌꯥꯝ ꯂꯥꯏꯕ, ꯑꯔꯨꯕ ꯍꯪꯒꯗꯣꯏ ꯅꯠꯇꯦꯕ꯫ ꯍꯥꯏꯗꯤ ꯃꯤꯅ ꯁꯨꯝ ꯀꯃꯟ ꯑꯣꯏꯕ ꯋꯥꯗ ꯑꯩꯅ ꯑꯗꯨꯝ ꯍꯪꯉꯛꯀꯦꯕꯀꯣ꯫ ꯃꯉꯣꯟꯗ ꯍꯪꯕꯗꯤ ꯌꯥꯕꯅꯦ, ꯕꯔꯊꯗꯦ ꯒꯔꯜꯗ꯫ ꯕꯔꯊꯗꯦ ꯒꯔꯜꯗ ꯍꯪꯉꯁꯦꯀꯣ ꯑꯗꯨꯗꯤ꯫ ꯌꯥꯔꯦ꯫ ꯑꯩꯗꯤ ꯀꯣꯔꯤꯌꯟ ꯀꯌꯥ ꯀꯩꯗꯧꯗꯦ꯫ ꯉꯁꯥꯏ ꯅꯪ ꯕ꯭ꯂꯦꯛꯄꯤꯡ ꯄꯥꯝꯕꯗꯣ ꯅꯪ ꯅꯠꯇ꯭ꯔꯣ? ꯆꯞ ꯃꯥꯟꯅꯩ ꯑꯗꯨꯗꯤ꯫ ꯌꯥꯝ ꯂꯥꯏꯕ ꯀꯣꯏꯁꯟ꯫ ꯁꯔꯥꯡꯉꯦꯅ ꯑꯃ ꯍꯥꯏꯗꯅ꯫ ꯁꯔꯥꯡꯉꯦ ꯍꯥꯏꯕ꯭ꯔꯣ? ꯁꯔꯥꯡꯉꯦ ꯍꯥꯏꯕ꯭ꯔꯣ? ꯁꯔꯥꯡꯉꯦ ꯍꯥꯏꯕ꯭ꯔꯣ? ꯁꯔꯥꯡꯉꯦ ꯍꯥꯏꯕꯀꯣ꯫ ꯀꯩ ꯍꯥꯏꯅꯣ? I love you. ꯑꯃꯨꯛꯀ? I love you. ꯑꯃꯨꯛꯀ? I love you. ꯑꯁꯦꯡꯕꯩꯔꯥ? ꯑꯩꯈꯣꯏꯅ ꯇꯥꯕꯗꯤ ꯑꯩꯈꯣꯏꯅ ꯇꯥꯕꯗꯤ ꯑꯗꯨꯃꯥꯏꯅ ꯇꯥꯏ ꯍꯥꯏꯕ꯫ ꯑꯗꯨ ꯅꯠꯇꯦꯗ, ꯍꯥꯏꯗꯤ ꯑꯩ ꯄꯨꯟꯁꯤꯒꯤ ꯅꯨꯄꯤ ꯑꯃꯗꯅ ꯑꯥꯏ ꯂꯚ ꯌꯨ ꯍꯥꯏꯔꯛꯇ꯭ꯔꯤꯕ꯫ ꯑꯗꯨ ꯅꯪꯅ ꯑꯥꯏ ꯂꯚ ꯌꯨ ꯍꯥꯏꯔꯛꯄꯗꯨꯗ ꯌꯥꯝ ꯍꯔꯥꯎꯕ ꯋꯥꯅꯤ꯫ ꯑꯗꯨ ꯑꯩ ꯑꯃꯨꯛ ꯍꯥꯏꯔꯝꯃꯒꯦ꯫ I love you too. ꯌꯥꯝ ꯐꯖꯩ ꯍꯧꯖꯤꯛꯀꯤ ꯃꯔꯣꯟ꯫ ꯀꯅꯥꯏ ꯕꯔꯊꯗꯦꯅꯦꯕ ꯉꯁꯤꯁꯦ? ꯄꯨꯁꯄꯥ, ꯁꯦꯝ꯫ ꯄꯨꯁꯄꯥꯒꯤ꯫ ꯌꯥꯔꯦ, ꯑꯩ ꯉꯁꯥꯏꯒꯤꯗꯣ, ꯍꯧꯖꯤꯛꯀꯤꯗꯣ ꯑꯥꯏ ꯂꯚ ꯌꯨ ꯇꯨ ꯍꯥꯏꯕ꯫ ꯑꯗꯨꯝ ꯅꯝꯕꯔ ꯄꯤꯔꯝꯃꯁꯨ ꯌꯥꯕ꯭ꯔꯣ? ꯌꯥꯏ꯫ ꯅꯪ ꯍꯧꯖꯤꯛ ꯑꯥꯏ ꯂꯚ ꯌꯨ ꯍꯥꯏꯗꯨꯗꯤ ꯅꯪꯅ꯫ ꯌꯥꯏꯌꯦ꯫ ꯏꯄꯤꯛꯅꯦ, ꯋꯥꯔꯤ ꯁꯨꯝ ꯁꯥꯕꯒꯤ ꯋꯥꯅꯤ꯫ ꯅꯨꯡꯉꯥꯏꯀꯣ ꯁꯤ ꯒꯥꯔꯗꯦꯟꯁꯦ ꯂꯥꯛꯄꯁꯦ? ꯖꯁ ꯑꯩꯗꯤ ꯄ꯭ꯔꯦꯡꯛ ꯇꯧꯕ ꯈꯤꯇꯅꯦꯕꯀꯣ꯫ ꯍꯥꯏꯗꯤ ꯁꯔꯥꯡꯉꯦ, ꯁꯤ ꯀꯃꯥꯏꯅ ꯇꯧꯔꯤꯅꯣ ꯈꯣꯠꯅꯣ ꯍꯪꯕꯅꯦ꯫ ꯑꯗꯣ ꯉꯁꯤ ꯅꯪꯒꯤ ꯕꯔꯊꯗꯦꯅꯦꯕ꯫ Okay, wish you all the best. Happy birthday. Thank you, thank you. ꯉꯥꯛꯇꯪ ꯗꯤꯁꯇꯔꯕ ꯇꯧꯔꯦ꯫ ꯅꯣꯏ ꯉꯁꯤ ꯊꯦꯡꯅꯕꯁꯦ꯫ ꯁꯤꯒꯤ ꯒꯥꯔꯗꯦꯟꯁꯦ, ꯅꯣꯏꯁꯦ ꯀꯩꯀꯩ ꯂꯝꯗꯒꯤꯅꯣ? ꯑꯝꯇꯪ ꯍꯥꯏꯔꯨꯅꯦ꯫ ꯍꯥꯎꯕꯝ ꯍꯥꯏꯁꯦ꯫ ꯍꯥꯎꯕꯝ ꯃꯤꯡꯁꯨ ꯍꯥꯏꯔꯣ? ꯇꯣꯃꯤ꯫ ꯇꯣꯃꯤ? ꯀꯩꯅꯣ ꯅꯨꯄꯥ ꯃꯃꯤꯡ ꯊꯣꯟꯖꯜꯂꯤꯗꯤ? ꯆꯤꯇꯨꯕꯂꯥ꯫ ꯖꯤꯇꯨꯕꯂꯥ? ꯆꯤꯇꯨꯕꯂꯥ꯫ ꯆꯤꯇꯨꯕꯂꯥ꯫ ꯍꯥꯎꯕꯝ ꯃꯔꯛ꯫ ꯍꯥꯎꯕꯝ ꯃꯔꯛ꯫ ꯅꯪꯒꯤꯗꯤ? ꯔꯤꯇꯥ꯫ ꯔꯤꯇꯥ꯫ ꯅꯪꯁꯨ ꯍꯥꯎꯕꯝ ꯃꯔꯛꯇꯒꯤꯀꯣ? ꯑꯗꯣ ꯁꯨꯝ ꯑꯩꯈꯣꯏꯒꯤ ꯃꯅꯤꯄꯨꯔ ꯐꯤꯂꯝꯒꯨꯝꯕ, ꯑꯗꯒꯤ ꯏꯪꯂꯤꯁ ꯐꯤꯂꯝ ꯃꯌꯥꯝ ꯂꯩꯗꯅ꯫ ꯑꯗꯣ ꯁꯨꯝ ꯐꯤꯂꯝꯒꯤ ꯋꯥꯔꯤ ꯅꯠꯇꯕꯤꯗ ꯑꯩꯈꯣꯏꯒꯤ ꯕꯦꯟ ꯃꯌꯥꯝ ꯂꯩ, ꯃꯅꯤꯄꯨꯔ, ꯀꯩꯅꯣꯗ, ꯑꯩꯈꯣꯏꯒꯤ ꯋꯥꯔꯜꯗ ꯏꯁꯩ ꯑꯐꯥꯎ ꯑꯐꯥꯎꯕ ꯃꯌꯥꯝ ꯂꯩꯗꯅ꯫ ꯑꯗꯣ ꯅꯣꯏꯁꯦ ꯁꯨꯝ ꯑꯩꯅ ꯁꯨꯝ ꯈꯟꯕꯗ ꯀꯣꯔꯤꯌꯟꯒꯨꯝꯕꯗ ꯏꯟꯇꯔꯦꯁ ꯂꯩꯔꯝꯗꯣꯏ ꯃꯥꯜꯂꯦ, ꯂꯩꯕ꯭ꯔꯥ? ꯑꯗꯣ ꯂꯩꯕꯁꯦ ꯀꯣꯔꯤꯌꯟꯒꯤ ꯕꯦꯟ ꯑꯃꯅꯤꯈꯛ ꯍꯥꯏꯌꯨꯅꯦ ꯃꯃꯤꯡ꯫ ꯁꯨꯝ ꯇ꯭ꯔꯥꯏ ꯇꯧꯁꯦ꯫ BTS, Blackpink꯫ ꯅꯪꯅ ꯄꯥꯝꯖꯕ, ꯅꯪ ꯐꯦꯚꯣꯔꯥꯏꯠ, ꯅꯣꯏ ꯑꯍꯨꯝꯒꯤꯅꯦ ꯑꯃꯃꯝ ꯑꯄꯥꯝꯕ ꯍꯥꯏ, ꯅꯪꯒꯤꯅ ꯍꯥꯏꯔꯣ꯫ BTS꯫ BTS ꯄꯥꯝꯃꯦꯕ, ꯅꯪꯒꯤꯗꯤ? ꯑꯩꯁꯨ BTS꯫ BTS, ꯅꯪꯗꯤ? ꯑꯩꯁꯨ꯫ ꯌꯦꯁ, ꯅꯣꯏ BTS ꯉꯥꯛꯇꯀꯣ꯫ ꯑꯗꯣ ꯔꯦꯟꯗꯝꯂꯤ ꯁꯨꯝ ꯌꯥꯝ ꯂꯥꯏꯕ ꯀꯣꯏꯁꯟ ꯑꯃꯈꯛ ꯍꯪꯒꯦꯕꯀꯣ꯫ ꯅꯣꯏ ꯑꯍꯨꯝꯗ ꯑꯗꯨꯝ ꯍꯪꯒꯦ꯫ ꯑꯗꯨꯝ ꯈꯪꯉꯤ, ꯌꯥꯝ ꯂꯥꯏꯕꯅꯤꯅꯀꯣ꯫ ꯑꯗꯨꯝ ꯅꯣꯏꯅ ꯈꯪꯕꯗꯨ ꯑꯗꯨꯝ ꯍꯥꯏꯔꯛꯑꯣ ꯐꯠ ꯂꯥꯎꯅꯀꯣ꯫ ꯀꯣꯔꯤꯌꯟꯗ ꯃꯔꯣꯟ ꯑꯃꯈꯛ ꯍꯥꯏꯔꯛꯀꯦ, ꯑꯗꯨꯒ ꯍꯥꯏꯔꯛꯇꯣꯏ ꯋꯥꯁꯦ ꯅꯣꯏꯅ ꯑꯗꯨꯝ ꯀꯩꯅꯣ ꯇꯧꯔꯛꯑꯣꯕꯀꯣ꯫ ꯀꯣꯔꯤꯌꯟꯗ ꯁꯔꯥꯡꯉꯦ ꯍꯥꯏꯕ꯭ꯔꯥ? ꯁꯔꯥꯡꯉꯦꯀꯣ? ꯀꯩ ꯍꯥꯏꯅꯣ? I love you. ꯀꯅꯥ ꯍꯥꯏꯗꯣꯏꯅꯣ? I love you. I love you, I love you. ꯑꯁꯦꯡꯕꯩꯔꯅꯦ? ꯁꯦꯡꯉꯦ? ꯅꯪꯅ I love you ꯍꯥꯏꯔꯕꯅꯤꯅ, ꯑꯗꯨꯗꯤ I love you too. ꯌꯥꯏꯀꯣ? ꯍꯥꯏꯗꯤ ꯅꯪ, ꯑꯩꯗꯤ ꯄꯨꯟꯁꯤꯗ ꯁꯨꯃꯥꯏꯅ ꯅꯨꯄꯤ ꯑꯝꯇ ꯍꯥꯏꯔꯛꯇ꯭ꯔꯤꯕ I love you ꯀꯥꯏꯅ꯫ ꯑꯗꯣ ꯉꯁꯤ ꯅꯪꯅ ꯑꯃꯨꯛ I love you ꯍꯥꯏꯖꯤꯜꯂꯛꯄ ꯋꯥꯅꯤ꯫ ꯑꯗꯣ ꯅꯪꯅꯁꯨ I love you ꯑꯩꯉꯣꯟꯗ ꯍꯥꯏꯔꯦ꯫ ꯑꯗꯣ ꯑꯩꯅꯁꯨ I love you too ꯍꯥꯏꯔꯦ꯫ ꯑꯗꯣ ꯅꯪꯅ ꯄꯥꯎ ꯐꯥꯎꯅꯅꯕ ꯃꯥꯏ ꯅꯝꯕꯔ ꯄꯤꯔꯝꯕ ꯌꯥꯒꯗ꯭ꯔꯥ? ꯅꯪꯅ ꯍꯥꯏꯌꯣ ꯍꯥꯏꯕꯩꯅꯤ ꯀꯩꯅꯣ꯫ ꯅꯪꯅ ꯍꯥꯏꯌꯣ ꯍꯥꯏꯕꯩꯅꯤ꯫ ꯃꯥ I love you ꯍꯥꯏꯕꯗꯨꯗꯤ꯫ ꯅꯠꯇꯦ, ꯅꯪ ꯍꯥꯏꯌꯣ꯫ ꯀꯩ ꯍꯥꯏꯒꯦꯅ ꯍꯥꯏꯌꯦ ꯑꯗꯨꯒꯤ꯫ ꯑꯩꯅ I love you too, ꯃꯥ I love you ꯍꯥꯏꯗꯨꯗꯤ, ꯑꯩꯅ I love you too ꯍꯥꯏꯗꯨꯗꯤ꯫ ꯅꯪꯅ ꯅꯝꯗꯅ ꯍꯥꯏꯍꯜꯂꯦ꯫ ꯅꯝꯗꯅ ꯅꯠꯇꯦ, ꯅꯪ ꯍꯥꯏꯖꯩꯗꯨꯗꯤ I love you ꯅ꯫ ꯍꯥꯏꯗꯦ꯫ ꯐꯥꯒꯤ ꯇꯧꯕꯅꯦꯕꯀꯣ, ꯄ꯭ꯔꯦꯡꯛ ꯇꯧꯕꯅꯦꯕ꯫ ꯑꯩꯗꯣ ꯅꯪꯅ I love you ꯍꯥꯏꯕꯗꯨꯗ ꯑꯩꯅ I love you too ꯅ ꯍꯥꯏꯖꯟꯕꯅꯦꯕ꯫ ꯍꯥꯏꯗꯤ ꯑꯁꯦꯡꯕꯗꯤ ꯅꯠꯇꯦꯀꯣ꯫ Thank you, thank you, ꯉꯥꯛꯇꯪ ꯗꯤꯁꯇꯔꯕ ꯇꯧꯔ꯫ ꯅꯨꯡꯉꯥꯏꯕ꯭ꯔꯥ ꯁꯤ ꯃꯐꯝꯁꯦ? ꯅꯨꯡꯉꯥꯏ꯫ ꯅꯨꯡꯉꯥꯏꯀꯣ? ꯁꯨꯝ ꯀꯣꯏꯔꯛꯏꯅꯦꯕꯀꯣ꯫ ꯅꯣꯏ ꯍꯨꯝ ꯅꯪꯂꯣ? ꯐꯦꯃꯤꯂꯤꯒꯔꯥ? ꯐꯦꯃꯤꯂꯤꯒ꯫ ꯐꯦꯃꯤꯂꯤ꯫ ꯀ꯭ꯂꯥꯁꯇꯤ ꯀꯩꯀꯩ ꯀ꯭ꯂꯥꯁ ꯇꯝꯃꯤꯅꯣ? ꯍꯥꯏꯔꯣ, ꯅꯪꯒꯤꯅ꯫ Third semester. ꯑꯉꯥꯡ ꯌꯥꯝ ꯃꯥꯜꯂꯦ꯫ ꯑꯗꯨꯒ ꯅꯪꯁꯨ? ꯑꯩ ꯀꯣꯁꯃꯦꯇꯣꯂꯣꯖꯤ ꯇꯝꯃꯦ꯫ ꯑꯣꯀꯦ, ꯀꯩ ꯂꯝꯗ ꯇꯧꯔꯤꯅꯣ ꯅꯪꯅ? ꯗꯦꯜꯂꯤꯗ꯫ ꯗꯦꯜꯂꯤꯗ꯫ ꯅꯪꯒꯤꯗꯤ? ꯁꯦꯀꯦꯟ ꯁꯦꯃꯤꯁꯇꯔ ꯐꯦꯁꯟ ꯗꯤꯖꯥꯏꯅꯤꯡ ꯇꯧꯕ꯫ ꯑꯣꯀꯦ, ꯁꯤꯗ ꯅꯪꯁꯨ ꯁꯤ ꯑꯗꯨꯝ ꯇꯧꯔꯤꯔꯥ? ꯅꯠꯇꯦ, ꯗꯦꯜꯂꯤꯗ꯫ ꯗꯦꯜꯂꯤꯗ ꯉꯥꯛꯇꯔꯣ ꯅꯣꯏ ꯑꯍꯨꯝꯃꯛ? ꯑꯩ ꯀꯩꯅꯣ, DM-ꯗ꯫ DM-ꯗ꯫ ꯌꯥꯝ ꯐꯩ, ꯌꯥꯝ ꯅꯨꯡꯉꯥꯏ ꯉꯁꯤ ꯊꯦꯡꯅꯔꯤꯁꯦ꯫ ꯑꯗꯣ ꯃꯊꯪꯗꯁꯨ ꯑꯃꯨꯛ ꯊꯦꯡꯅꯁꯤꯀꯣ꯫ ꯍꯣꯏ꯫ Thank you. ꯁꯥꯔ ꯑꯅꯤꯁꯨ ꯑꯃꯨꯛ ꯊꯦꯡꯅꯔꯦꯕꯀꯣ꯫ ꯑꯗꯣ ꯁꯥꯔ, ꯑꯩꯁꯦ ꯃꯤꯡꯁꯦ ꯀꯩ ꯀꯩ ꯂꯝꯗꯩ ꯑꯣꯏꯗꯣꯏꯅꯣ ꯑꯝꯇꯪ ꯍꯥꯏꯕꯤꯌꯨꯅꯦ꯫ ꯀꯩ ꯂꯝꯗꯒꯤ? ꯘꯔꯤꯗꯒꯤ꯫ ꯘꯔꯤꯗꯒꯤ꯫ ꯑꯅꯤꯃꯛꯅꯤꯀꯣ? ꯃꯤꯡ ꯑꯃ ꯍꯥꯏꯕꯤꯔꯣ꯫ ꯑꯩꯅ ꯁꯣꯅꯤꯌꯥ꯫ ꯁꯣꯅꯤꯌꯥ, ꯑꯗꯨꯒ ꯆꯦꯒꯤꯗꯤ? ꯊꯣꯏꯕꯤ꯫ ꯑꯣꯀꯦ, ꯆꯦ ꯊꯣꯏꯕꯤ, ꯑꯗꯨꯒ ꯁꯣꯅꯤꯌꯥ꯫ ꯆꯦ, ꯁꯨꯝ ꯏꯆꯝ ꯆꯝꯕ ꯍꯪꯒꯦꯕꯀꯣ, ꯌꯥꯝ ꯂꯥꯏꯕ ꯀꯣꯏꯁꯟ꯫ ꯑꯩꯈꯣꯏꯒꯤ ꯀꯣꯔꯤꯌꯟꯒꯨꯝꯕꯗꯤ ꯌꯦꯡꯉꯝꯅꯤꯅ ꯈꯜꯂꯦ꯫ ꯌꯦꯡꯕ꯭ꯔꯥ? ꯌꯦꯡꯉꯦ꯫ ꯑꯗꯣ ꯀꯣꯔꯤꯌꯟꯒꯤ ꯑꯩꯈꯣꯏꯒꯤ ꯕꯦꯟ ꯃꯌꯥꯝ ꯂꯩꯗꯅ, ꯑꯄꯥꯝꯕ ꯕꯦꯟ ꯑꯃꯈꯛ ꯈꯟꯕꯤꯌꯨꯅꯦ꯫ ꯑꯩ ꯀꯩꯁꯨ ꯑꯄꯥꯝꯕ ꯕꯦꯟꯗꯤ ꯑꯗꯨꯝ BTS-ꯁꯤꯁꯨ ꯑꯗꯨꯝ ꯌꯦꯡꯉꯦꯕꯀꯣ꯫ ꯑꯗꯣ ꯑꯄꯥꯝꯕ BTS ꯍꯥꯏꯔꯁꯦꯀꯣ, ꯑꯗꯨꯗꯤꯀꯣ꯫ BTS ꯄꯥꯝꯃꯦꯕꯀꯣ꯫ ꯑꯗꯣ ꯑꯩ ꯀꯣꯔꯤꯌꯟꯗ ꯋꯥ ꯑꯃꯈꯛꯇꯪ ꯍꯥꯏꯔꯛꯀꯦꯕꯀꯣ꯫ ꯑꯗꯣ ꯍꯥꯏꯗꯣꯏ ꯋꯥꯁꯦ ꯁꯤꯁꯇꯔꯅ ꯇ꯭ꯔꯥꯟꯁꯂꯦꯠ ꯇꯧꯕꯤꯔꯣꯕꯀꯣ꯫ ꯏꯆꯝ ꯆꯝꯕ ꯋꯥ ꯑꯣꯏꯗꯣꯏꯅꯤ꯫ ꯑꯩꯈꯣꯏꯒꯤ ꯁꯔꯥꯡꯉꯦ ꯀꯣ꯫ ꯁꯔꯥꯡꯉꯦ꯫ ꯁꯤ ꯀꯩ ꯍꯥꯏꯗꯣꯏꯅꯣ? I love you. Love you too. ꯅꯪ I love you ꯍꯥꯏꯗꯨꯗꯤ ꯑꯩꯅ ꯍꯥꯏꯅꯣ꯫ I love you ꯍꯥꯏꯕꯗ ꯑꯩꯅ ꯑꯃꯨꯛ I love you too ꯍꯥꯏꯕꯅꯦꯕ꯫ ꯌꯥꯏꯀꯣ? ꯑꯗꯨꯗꯤ ꯌꯥꯔꯕꯅꯤꯅ ꯅꯝꯕꯔ ꯂꯧꯔꯒꯦ꯫ ꯂꯧꯕ ꯌꯥꯗꯦ꯫ I love you ꯍꯥꯏꯗꯨꯗꯤ ꯑꯩ ꯑꯃꯨꯛꯐꯥꯎ, ꯑꯩ ꯄꯨꯟꯁꯤꯗꯅꯦ ꯅꯨꯄꯤꯅ I love you ꯑꯃ ꯍꯥꯏꯗ꯭ꯔꯤꯕ꯫ ꯑꯗꯨꯗꯤ ꯑꯩꯅ ꯇ꯭ꯔꯥꯟꯁꯂꯦꯠ ꯇꯧꯕꯅꯦ꯫ ꯅꯠꯇꯦ, ꯅꯪ I love you ꯍꯥꯏꯗꯨꯗꯤ ꯍꯧꯖꯤꯛ ꯍꯥꯏꯗꯨꯗꯤ꯫ ꯍꯧꯖꯤꯛ ꯍꯥꯏꯗꯨꯗꯤ꯫ I love you ꯍꯥꯏꯗꯤ ꯑꯩꯅ I love you too ꯍꯥꯏꯕꯅꯤ꯫ ꯌꯥꯗꯕ꯭ꯔꯕ ꯅꯝꯕꯔ ꯄꯤꯕ? ꯌꯥꯗꯦ꯫ ꯐꯥꯒꯤ ꯇꯧꯕꯅꯤꯗ꯫ ꯄ꯭ꯔꯦꯡꯁꯤꯁꯨ꯫ Thank you, thank you. ꯍꯥꯟꯅ ꯑꯩꯒꯤ ꯑꯗꯨꯝ ꯆꯦꯅꯦꯜ ꯑꯗꯨꯝ ꯌꯦꯡꯕꯤꯕ꯭ꯔꯥ? ꯌꯦꯡꯉꯦ, ꯌꯦꯡꯉꯦ꯫ Thank you, ꯌꯥꯝ ꯊꯥꯒꯠꯆꯔꯤ꯫ ꯑꯗꯣ ꯍꯟꯗꯛꯇꯤ ꯆꯦꯅꯦꯜ ꯊꯥꯒꯠꯄ ꯎꯗꯦ ꯅꯪ꯫ ꯑꯗꯨꯅꯦ, ꯄꯨꯔꯥ ꯑꯩ ꯀꯩꯅꯣ ꯇꯧꯔꯨꯔꯦ, ꯂꯦꯞꯄꯨꯔꯦ ꯃꯇꯝ ꯈꯔ꯫ ꯑꯗꯣ ꯍꯧꯖꯤꯛ ꯑꯃꯨꯛ ꯍꯧꯔꯛꯀꯦ ꯇꯧꯔꯤꯁꯦ꯫ Thank you, thank you, ꯌꯥꯝ ꯅꯨꯡꯉꯥꯏꯔꯦ꯫ ꯑꯗꯣ ꯅꯨꯡꯉꯥꯏꯀꯣ ꯁꯤꯒꯤ ꯒꯥꯔꯗꯦꯟꯁꯦ? ꯌꯥꯝ ꯅꯨꯡꯉꯥꯏ, ꯐꯖꯩ ꯌꯥꯝ꯫ ꯀꯅꯥ ꯀꯅꯥ ꯂꯥꯛꯏꯅꯣ? ꯐꯦꯃꯤꯂꯤ ꯂꯥꯛꯄ ꯃꯥꯜꯂꯦꯀꯣ? ꯐꯦꯃꯤꯂꯤ ꯂꯥꯛꯑꯦ꯫ ꯑꯣ, thank you, thank you, ꯌꯥꯝ ꯉꯥꯛꯇꯪ ꯗꯤꯁꯇꯔꯕ ꯇꯧꯔꯦ꯫ Thank you. ꯁꯔꯥꯡꯉꯦ ꯍꯥꯏꯁꯦ ꯏꯪꯂꯤꯁꯇ ꯀꯃꯥꯏꯅ ꯍꯥꯏꯅꯤ ꯃꯣꯏꯁꯦ? I love you. I love you too. I I love you ꯍꯥꯏꯕꯅꯤꯅ ꯑꯩꯅ ꯑꯃꯨꯛ I love you two ꯍꯥꯏꯕꯅꯦꯕ꯫ ꯍꯥꯏꯗꯤ ꯑꯩꯅ ꯂꯩꯔꯤꯁꯦ, ꯍꯥꯏꯗꯤ ꯑꯁꯨꯛ ꯀꯨꯏꯕꯁꯦ ꯅꯨꯄꯤ ꯑꯝꯇꯅ ꯑꯩꯉꯣꯟꯗ I love you ꯍꯥꯏꯗꯦꯕ꯫ I love ꯌꯨꯅ ꯍꯥꯏꯔꯛꯄꯗꯨꯗ I love you ꯇꯨꯅ ꯍꯥꯏꯖꯟꯕ ꯋꯥꯅꯤ꯫ ꯑꯗꯣ ꯍꯣꯔꯦꯟ ꯑꯩ ꯅꯝꯕꯔ ꯂꯧꯔꯒꯦ, ꯑꯗꯣ ꯆꯦꯅ ꯈꯔ, ꯀꯩꯅꯣ, ꯁꯤꯁꯇꯔꯅ ꯈꯔ ꯀꯩꯅꯣ ꯍꯥꯏꯅꯕꯤꯕ ꯌꯥꯅꯤꯅ? ꯌꯥꯔꯣꯏꯗ꯭ꯔꯣ? ꯑꯩ ꯀꯩꯝ ꯍꯥꯏꯗꯦ, ꯃꯥ I love you ꯍꯥꯏꯔꯛꯏ꯫ I love you two ꯍꯥꯏꯔꯦ꯫ I love you ꯍꯥꯏꯅꯔꯦ, ꯑꯩꯅ ꯑꯃꯨꯛ I love you two ꯍꯥꯏꯔꯦ, ꯑꯗꯨꯒ ꯃꯥꯟꯅꯔꯦꯗꯅ꯫ ꯍꯣꯔꯦꯟ ꯅꯝꯕꯔꯗꯣ ꯂꯧꯔꯒꯦ, ꯑꯗꯨꯒ ꯋꯥꯔꯤ ꯁꯥꯔꯁꯦ꯫ ꯑꯗꯣ ꯐꯥꯒꯤ ꯇꯧꯕꯅꯦ ꯑꯩꯒꯤ ꯑꯣꯏꯅꯗꯤ, ꯁꯔꯥꯡꯉꯦ ꯍꯥꯏꯁꯦ I love ꯌꯨꯅ ꯍꯥꯏꯕꯅꯦ ꯍꯥꯏꯅ ꯍꯥꯏꯌꯦ꯫ ꯑꯗꯣ ꯆꯨꯝꯃꯦ꯫ ꯑꯗꯣ ꯁꯤ ꯄꯥꯔꯛꯁꯤꯒꯤ ꯑꯣꯏꯅꯗꯤ ꯅꯨꯡꯉꯥꯏꯕ꯭ꯔꯥ, ꯀꯃꯥꯏꯅ ꯇꯧꯒꯦ? ꯑꯁꯦꯡꯕꯒꯤ ꯅꯠꯇꯦꯀꯣ, I love you two. ꯐꯥꯒꯤ ꯇꯧꯕꯅꯦ꯫ ꯅꯨꯡꯉꯥꯏꯀꯣ ꯁꯤꯒꯤꯁꯦ? ꯅꯨꯡꯉꯥꯏ꯫ ꯑꯣꯀꯦ, thank you. ꯃꯊꯪꯗ ꯑꯃꯨꯛ ꯊꯦꯡꯅꯁꯦꯀꯣ ꯑꯗꯨꯗꯤ꯫ ꯌꯥꯏꯀꯣ? ꯃꯌꯥꯝꯕꯨ ꯊꯥꯒꯠꯆꯔꯤ, ꯚꯤꯗꯤꯑꯣ ꯂꯣꯏꯐꯥꯎ ꯌꯦꯡꯕꯤꯕꯒꯤꯗꯃꯛꯇ ꯌꯥꯝ ꯊꯥꯒꯠꯆꯔꯤ꯫ ꯑꯗꯣ ꯀꯨꯏꯔꯕꯩ ꯇꯨꯡꯗ ꯁꯨꯃꯥꯏꯅ ꯑꯃꯨꯛꯀ ꯄ꯭ꯔꯦꯡꯛꯇ ꯂꯥꯛꯄꯁꯦ, ꯀꯩ ꯍꯥꯏꯗꯣꯏꯅꯣ, ꯌꯥꯝ ꯅꯨꯡꯉꯥꯏꯕ ꯑꯃ ꯑꯣꯏꯌꯦ꯫ ꯑꯗꯣ ꯉꯁꯤꯗ ꯃꯌꯥꯝꯗ ꯀꯩꯅꯣꯝ ꯈꯛꯇꯪ ꯍꯥꯏꯔꯝꯒꯦ꯫ ꯑꯗꯨꯗꯤ ꯑꯩ ꯉꯁꯥꯏꯒꯤ ꯑꯔꯣꯏꯕꯒꯤꯗ ꯁꯤꯁꯇꯔ ꯑꯍꯨꯝꯈꯛ, ꯃꯔꯤꯈꯛ ꯊꯦꯡꯅꯕꯗꯣ, ꯑꯗꯣ ꯃꯈꯣꯏꯒꯤꯁꯦ ꯀꯣꯔꯤꯌꯟꯒ ꯑꯩ ꯉꯁꯤꯁꯤꯒ ꯌꯥꯝ ꯃꯔꯤ ꯌꯥꯝ ꯂꯩꯅꯕ ꯍꯥꯏꯇꯥꯔꯦ, ꯔꯤꯂꯦꯇꯦꯠ ꯑꯣꯏꯇꯥꯔꯦ꯫ ꯍꯥꯏꯇꯥꯔꯗꯤ ꯀꯃꯥꯏꯅ ꯇꯧꯒꯦꯗ, ꯃꯈꯣꯏꯁꯦ ꯀꯣꯔꯤꯌꯟꯒꯤ, ꯑꯩꯈꯣꯏꯒꯤ ꯐꯨꯗ ꯑꯥꯏꯇꯦꯝꯁꯤꯡꯁꯦ ꯃꯣꯏꯅ ꯍꯣꯝ ꯃꯦꯗ ꯇꯧꯕ ꯃꯥꯜꯂꯦ꯫ ꯑꯗꯨꯒꯤ ꯃꯇꯥꯡꯗ ꯈꯤꯇꯪ ꯍꯥꯏꯕꯤꯌꯣꯅ ꯍꯥꯏꯔꯝꯃꯤ, ꯑꯗꯨ ꯍꯥꯏꯖꯔꯛꯀꯦ ꯃꯌꯥꯝꯗ꯫ ꯃꯈꯣꯏꯒꯤ ꯏꯟꯁꯇꯥꯒ꯭ꯔꯥꯝꯗ ꯀꯦ ꯀꯦꯐꯦ ꯏꯝꯐꯥꯜ ꯍꯥꯏꯅ ꯂꯩꯕꯅꯦꯕꯀꯣ, ꯑꯗꯣ ꯃꯈꯣꯏꯒꯤ ꯅꯝꯕꯔꯁꯨ ꯑꯗꯒꯤ ꯂꯣꯏꯅꯃꯛ ꯁꯤꯒꯤ ꯏꯟꯁꯇꯥꯒꯤ ꯄꯦꯖꯁꯤꯗꯗꯤ ꯂꯣꯏ ꯌꯥꯎꯋꯦ꯫ ꯑꯗꯣ ꯑꯩ ꯗꯤꯁꯀ꯭ꯔꯤꯞꯁꯟꯗ ꯃꯈꯣꯏꯒꯤ ꯂꯤꯡꯛꯁꯤꯁꯨ ꯍꯥꯞꯆꯔꯝꯒꯦ꯫ ꯑꯗꯨꯀꯥꯟꯗ ꯑꯁꯤꯒꯤ ꯍꯥꯏꯔꯤꯕ ꯑꯩꯈꯣꯏꯒꯤ ꯀꯣꯔꯤꯌꯟꯒꯤ ꯂꯩꯔꯤꯕ ꯐꯨꯗ ꯃꯌꯥꯝꯁꯦ ꯆꯥꯕ ꯐꯪꯗꯣꯏꯅꯦꯕ꯫ ꯑꯗꯣ ꯗꯦꯂꯤꯕꯔꯤꯁꯨ, ꯍꯣꯝ ꯗꯦꯂꯤꯕꯔꯤꯒꯤꯁꯨ ꯂꯩ, ꯑꯗꯣ ꯆꯠꯂꯀꯥꯟꯗ ꯇꯦꯛ ꯑꯋꯦꯁꯨ ꯌꯥꯕ ꯃꯥꯜꯂꯦ꯫ ꯑꯗꯣ ꯁꯤꯒꯤ ꯅꯝꯕꯔꯁꯦ ꯑꯩ ꯂꯣꯏ ꯍꯥꯞꯆꯔꯝꯒꯦ ꯗꯤꯁꯀ꯭ꯔꯤꯞꯁꯟꯗ, ꯑꯗꯨꯒ ꯁꯤꯒꯤ ꯂꯣꯒꯣꯁꯦꯀꯣ, KF Imphal, ꯁꯤꯒꯤ ꯂꯣꯒꯣꯁꯤꯗ ꯆꯪꯕꯤꯔꯣ, ꯑꯗꯨꯒ ꯍꯣꯔꯦꯟ ꯇꯤꯡꯇꯣꯡꯒꯤ ꯆꯦꯅꯦꯜꯗꯒꯤ ꯂꯥꯛꯄꯅꯦꯅ ꯑꯗꯨꯝ ꯍꯥꯏꯕꯤꯔꯣ꯫ ꯑꯗꯨꯒ ꯑꯗꯨꯃꯥꯏꯅ ꯇꯧꯔꯣ, ꯑꯗꯨꯒ ꯁꯤꯒꯤ ꯅꯝꯕꯔꯁꯤꯗ ꯌꯥꯝ ꯀꯩꯅꯣ ꯇꯧ, ꯀꯥꯟꯅꯕ ꯉꯥꯛꯇꯅꯦꯅ ꯈꯜꯂꯤ꯫ Thank you, ꯉꯁꯤꯐꯥꯎꯒꯤꯗꯤ ꯌꯥꯝ ꯅꯨꯡꯉꯥꯏꯖꯔꯦ꯫ ꯑꯗꯣ ꯃꯊꯪꯒꯤ ꯚꯤꯗꯤꯑꯣꯗ ꯑꯃꯨꯛ ꯀꯃꯥꯏꯅ ꯇꯧꯕ ꯄ꯭ꯔꯦꯡꯛ ꯇꯧꯒꯦ ꯍꯥꯏꯗꯣ ꯃꯌꯥꯝ ꯁꯖꯦꯁꯟ ꯇꯧꯕꯤꯔꯣ꯫ ꯑꯗꯣ ꯉꯁꯤꯒꯤ ꯑꯣꯏꯅꯗꯤ꯫